ꯃꯁꯤꯅ ꯂꯥꯏ ꯍꯔꯥꯎꯕꯗ ꯍꯣꯏ ꯂꯥꯎꯕ ꯍꯥꯏꯗꯅ ꯁꯣꯏꯕ ꯉꯥꯝꯕ ꯀꯥꯏꯕ ꯌꯥꯗꯕ ꯁꯩꯔꯧ ꯏꯁꯩ ꯑꯣꯏꯅ ꯇꯝꯅꯔꯤ ꯍꯣꯏ ꯂꯥꯎꯕ ꯍꯥꯏꯕꯁꯤ ꯀꯔꯤꯅꯣ ꯇꯦꯟꯇꯛꯅ ꯊꯝꯖꯔꯕꯗ ꯅꯍꯥꯅꯣ ꯃꯥꯂꯦꯝ ꯑꯁꯤꯕꯨ ꯂꯩꯁꯦꯝ ꯈꯨꯠꯁꯦꯝꯃꯒꯦ ꯍꯥꯏꯗꯅ ꯇꯦꯡꯕꯥꯟ ꯃꯄꯨꯅ ꯁꯨꯝꯅ ꯌꯦꯡꯉꯛꯄ ꯃꯇꯝꯗ ꯃꯥꯂꯦꯝ ꯑꯁꯤ ꯍꯥꯡ ꯍꯥꯡꯅ ꯀꯣꯛ ꯀꯣꯛꯅ ꯏꯇꯤꯡ ꯇꯤꯡꯅ ꯂꯩꯔꯝꯃꯤ ꯑꯇꯤꯡꯕꯨ ꯃꯔꯨ ꯁꯤꯗꯕ ꯀꯨꯂꯣꯏꯅꯤ ꯑꯁꯨꯝꯅ ꯃꯥꯂꯦꯝ ꯑꯁꯤꯕꯨ ꯂꯩꯁꯦꯝ ꯈꯨꯠꯁꯦꯝꯗꯕꯗꯤ ꯌꯥꯗꯦ ꯍꯥꯏꯗꯅ ꯀꯔꯝ ꯅꯣꯡꯃꯒꯤ ꯅꯨꯃꯤꯠ ꯑꯃꯗ ꯂꯩꯁꯦꯝ ꯈꯨꯠꯁꯦꯝꯃꯒꯤ ꯌꯦꯡꯉꯛꯄꯗ ꯂꯥꯏꯗ ꯏꯁꯤꯡꯒꯤ ꯏꯁꯤꯡ ꯉꯥꯛꯇ ꯉꯥꯏꯔꯝꯃꯤ ꯂꯥꯏꯖ ꯏꯔꯣꯟꯅꯨꯡꯗ ꯀꯨꯝꯗꯨꯅ ꯌꯦꯡꯉꯨꯕ ꯃꯇꯝꯗ ꯃꯥꯂꯦꯝ ꯂꯩꯁꯥꯕꯨ ꯊꯦꯡꯅꯔꯛꯏ ꯃꯥꯂꯦꯝ ꯂꯩꯁꯥ ꯑꯁꯤꯕꯨ ꯄꯨꯈꯠꯂꯒ ꯑꯍꯥꯡꯕ ꯃꯐꯝꯗ ꯊꯝꯃꯕꯗꯤ ꯈꯨꯟꯗꯥ ꯂꯩꯇꯥꯕ ꯏꯁꯤꯡ ꯄꯨꯟꯁꯤꯟꯕ ꯌꯥꯒꯅꯤ ꯍꯥꯏꯔꯒ ꯀꯔꯝ ꯅꯣꯡꯃꯒꯤ ꯅꯨꯃꯤꯠ ꯑꯃꯗ ꯇꯦꯡꯕꯥꯟ ꯃꯄꯨꯅ ꯂꯥꯏꯖ ꯏꯔꯣꯟꯅꯨꯡꯗꯒꯤ ꯃꯥꯂꯦꯝ ꯂꯩꯁꯥꯗꯨꯕꯨ ꯄꯨꯈꯠꯂꯛꯈꯤ ꯃꯥꯂꯦꯝ ꯂꯩꯁꯥ ꯃꯄꯩ ꯑꯗꯨꯕꯨ ꯑꯋꯥꯡ ꯀꯧꯕ꯭ꯔꯨ ꯃꯔꯝ ꯈꯩꯗ ꯄꯩꯗꯨꯅ ꯊꯝꯃꯤ ꯍꯥꯟꯅ ꯆꯤꯡꯈꯠꯂꯛꯏ ꯁꯤꯡ ꯍꯥꯏꯅ ꯀꯧꯏ ꯃꯇꯧ ꯑꯁꯨꯝ ꯇꯧꯅ ꯆꯤꯡ ꯀꯣꯂꯣꯏ ꯃꯤꯊꯣꯟꯕ ꯃꯥꯂꯦꯝ ꯂꯩꯁꯥ ꯃꯄꯩ ꯑꯗꯨ ꯂꯩꯔꯕꯗ ꯈꯨꯟꯗꯥ ꯂꯩꯇꯥꯕ ꯌꯥꯔꯒꯅꯤ ꯑꯗꯨꯅ ꯈꯣꯏꯔꯣꯡ ꯄꯥꯔꯤ ꯑꯃ ꯄꯨꯝꯅꯃꯛ ꯄꯨꯊꯣꯛꯂꯒꯦ ꯍꯥꯏꯗꯅ ꯇꯦꯡꯕꯥꯟ ꯃꯄꯨꯅ ꯃꯈ꯭ꯌꯥ ꯀꯕꯥꯛꯅ ꯍꯨꯝ ꯂꯥꯎꯅ ꯉꯪꯈꯤ ꯃꯇꯝ ꯑꯗꯨꯗ ꯇꯦꯡꯕꯥꯟ ꯃꯄꯨ ꯂꯥꯏꯅꯤꯡ ꯊꯨꯝꯒꯤ ꯇꯔꯥ ꯄꯤꯕꯨꯡꯗꯒꯤ ꯈꯣꯏꯔꯣꯡ ꯄꯥꯔꯤ ꯃꯃꯜ ꯀꯌꯥꯅ ꯃꯥꯂꯦꯝ ꯑꯁꯤꯗ ꯐꯥꯎꯔꯛꯈꯤ ꯃꯔꯝ ꯑꯁꯤꯅ ꯉꯁꯤꯒꯤ ꯂꯥꯏ ꯍꯔꯥꯎꯕꯗ ꯅꯍꯥꯅꯣꯡ ꯇꯦꯡꯕꯥꯟ ꯃꯄꯨꯅ ꯍꯨꯝ ꯂꯥꯎꯕ ꯈꯣꯟꯖꯦꯜꯗ ꯃꯄꯥꯔꯤ ꯃꯃꯧ ꯈꯣꯏꯔꯣꯡ ꯃꯌꯥꯝꯕꯨ ꯄꯨꯊꯣꯛꯈꯤꯕ ꯑꯗꯨꯕꯨ ꯂꯥꯏ ꯍꯔꯥꯎꯕꯗ ꯍꯣꯏ ꯂꯥꯎꯕ ꯍꯥꯏꯅ ꯈꯪꯅꯩ ꯑꯗꯨꯅ ꯑꯩꯈꯣꯏꯅ ꯃꯥꯏꯀꯩ ꯂꯥꯟꯕ ꯌꯥꯗꯦ ꯍꯥꯏꯅ ꯂꯥꯎꯖꯔꯤꯕꯁꯤ ꯇꯦꯡꯕꯥꯟ ꯃꯄꯨ ꯂꯥꯏꯅꯤꯡ ꯊꯨꯡꯅ ꯃꯄꯥꯔꯤ ꯃꯃꯧ ꯈꯣꯏꯔꯣꯡ ꯃꯌꯥꯝ ꯄꯨꯊꯣꯛꯈꯤꯕꯕꯨ ꯉꯁꯤ ꯅꯣꯡꯄꯣꯛ ꯅꯤꯡꯊꯧ ꯄꯥꯟꯊꯣꯏꯕꯤꯅꯤ ꯍꯔꯥꯎꯕ ꯆꯤꯡꯕ ꯂꯥꯏꯔꯣꯏ ꯅꯨꯃꯤꯠ ꯑꯁꯤꯗ ꯁꯩꯌꯧ ꯏꯁꯩ ꯍꯣꯏ ꯂꯥꯎꯅ ꯁꯅꯥ ꯄꯥꯎꯊꯥꯛꯄꯤꯅ ꯆꯤꯡꯃꯨꯂꯌꯥꯝꯕꯨ ꯀꯧꯔꯛꯄ ꯃꯇꯝꯗ ꯆꯤꯡꯃꯨꯂꯌꯥꯝꯅ ꯊꯨꯔꯤ ꯇꯤꯡꯕꯥꯡꯕ ꯂꯥꯛꯄ ꯃꯇꯝꯗ ꯀꯅꯥꯒꯨꯝꯕ ꯀꯅꯥꯒꯨꯝꯕꯤꯅ ꯃꯥꯏꯀꯩ ꯆꯤꯡꯃꯨꯂꯥꯒꯤ ꯃꯔꯛꯇꯒꯤ ꯆꯤꯡꯃꯨ ꯂꯥꯟꯊꯣꯛ ꯂꯥꯟꯁꯤꯟ ꯇꯧꯔꯕꯗꯤ ꯃꯗꯨꯕꯨ ꯂꯥꯏ ꯂꯝꯂꯥꯟꯕ ꯀꯧꯏ ꯂꯥꯏ ꯂꯝꯂꯥꯟꯕ ꯍꯥꯏꯕꯁꯤꯗꯒꯤ ꯐꯠꯇꯕꯗꯤ ꯆꯥꯡꯗꯝꯅꯤꯡꯉꯥꯏ ꯂꯩꯇꯦ ꯃꯔꯝ ꯑꯁꯤꯅ ꯌꯥꯔꯤꯕ ꯃꯈꯩ ꯂꯥꯏ ꯂꯝꯂꯥꯟꯕꯤꯗꯅꯕ ꯍꯥꯏꯗꯨꯅ ꯉꯁꯤꯒꯤ ꯇꯤꯟꯕꯤꯔꯤꯕ ꯈ꯭ꯋꯥꯏ ꯄꯨꯝꯅꯃꯛꯄꯨ ꯂꯥꯏꯄꯨ ꯑꯣꯏꯕꯤꯔꯤꯕꯤ ꯑꯃꯗꯤ ꯀꯣꯏꯔꯩ ꯇꯥꯡꯅ ꯂꯥꯛꯆꯔꯤꯕ ꯁꯤꯅꯤ ꯅꯤꯄꯥꯜ ꯆꯍꯨꯝꯒꯤ ꯃꯥꯏꯀꯩꯗꯒꯤ ꯏꯀꯣꯛꯅ ꯍꯟꯅ ꯂꯨꯅ ꯅꯤꯡꯁꯤꯡꯖꯔꯤ ꯊꯥꯒꯠꯆꯔꯤ ꯂꯥꯏ ꯄꯨꯒꯗꯕꯤ ꯅꯠꯇꯕꯁꯤꯡꯁꯨ ꯊꯣꯏ ꯂꯥꯎꯕꯁꯤꯗꯃꯛ ꯁꯔꯨꯛ ꯌꯥꯕꯤꯕꯗ ꯀꯔꯤꯁꯨ ꯀꯥꯏꯗꯦ ꯑꯗꯨꯒ ꯂꯣꯏꯅꯅ ꯑꯩꯈꯣꯏ ꯏꯆꯤꯜ ꯏꯅꯥꯎꯁꯤꯡꯅ ꯑꯍꯜ ꯂꯃꯟꯁꯤꯡꯅ ꯅꯤꯡꯁꯤꯡꯕꯤꯕꯒ ꯂꯣꯏꯅꯅ ꯂꯥꯏ ꯄꯨꯕ ꯊꯥꯕ ꯊꯥꯗꯕ ꯇꯧꯗꯅ ꯃꯤꯅꯗꯤ ꯌꯥꯝꯕꯅ ꯃꯤꯄꯨꯝ ꯈꯨꯗꯤꯡ ꯄꯨꯔꯣꯏ ꯇꯝꯅ ꯂꯥꯎꯕꯒꯤ ꯃꯇꯝ ꯀꯌꯥ ꯐꯪꯈꯤꯗꯕ ꯄꯨꯝꯅꯃꯛꯄꯨ ꯂꯥꯏꯄꯨ ꯑꯃꯗꯤ ꯁꯤꯗ ꯂꯥꯡꯖꯔꯤꯕ ꯄꯨꯝꯅꯃꯛꯄꯨ ꯅꯨꯡꯁꯤꯕꯤꯔꯒ ꯉꯥꯛꯄꯤꯔꯒ ꯃꯤꯡ ꯄꯟꯕ ꯄꯟꯗꯕ ꯇꯧꯗꯅ ꯂꯥꯏꯒꯤ ꯊꯧꯔꯝ ꯑꯁꯤꯕꯨ ꯊꯋꯥꯏ ꯍꯛꯆꯥꯡ ꯌꯥꯎꯕꯤꯕ ꯄꯨꯝꯅꯃꯛꯅ ꯂꯥꯏ ꯄꯨꯕꯁꯤ ꯑꯗꯨꯃꯛ ꯁꯔꯨꯛ ꯌꯥꯕꯤꯕꯗ ꯀꯔꯤꯁꯨ ꯀꯥꯏꯗꯦ ꯍꯥꯏꯗꯨꯅꯁꯨ ꯂꯣꯏꯁꯤꯟꯒꯤ ꯃꯥꯏꯀꯩꯗꯁꯨ ꯄꯣꯛꯅꯅ ꯅꯤꯡꯁꯤꯡꯖꯔꯤ ꯑꯗꯨꯅꯗꯤ ꯑꯣꯏꯔꯒ ꯉꯁꯤꯗꯤ ꯂꯥꯏꯔꯣꯏ ꯅꯨꯃꯤꯠꯁꯨ ꯑꯣꯏꯕꯅꯤꯅ ꯅꯍꯥꯟ ꯀꯩ ꯁꯣꯏꯗ ꯃꯥꯡꯗꯅ ꯇꯦꯛꯇ ꯀꯥꯏꯗꯅ ꯆꯠꯊꯔꯛꯏ ꯑꯗꯨꯅ ꯂꯥꯏ ꯄꯨꯕ ꯄꯨꯕꯤꯁꯤꯡ ꯑꯗꯨ ꯇꯨꯝꯃ ꯀꯥꯏꯕꯗꯤ ꯇꯧꯍꯩꯗꯦ ꯃꯥꯒꯤ ꯃꯄꯥ ꯇꯨꯝꯃ ꯀꯥꯏꯗꯅ ꯑꯗꯨꯃꯛ ꯂꯥꯏꯒꯤ ꯊꯧꯒꯜ ꯄꯥꯡꯃꯤꯟꯅꯁꯤ ꯍꯥꯏꯗꯨꯅ ꯂꯣꯏꯁꯤꯟꯒꯤ ꯃꯥꯏꯀꯩꯗꯒꯤꯁꯨ ꯄꯣꯛꯅꯅ ꯅꯤꯡꯁꯤꯡꯖꯔꯤ ꯃꯔꯝ ꯑꯁꯤꯅ ꯍꯧꯖꯤꯛ ꯍꯣꯏ ꯂꯥꯎꯕ ꯍꯧꯖꯔꯒꯦ ꯃꯥꯏꯀꯩ ꯎꯅꯥ ꯆꯨꯊꯦꯡꯕꯗꯤ ꯑꯁꯤ ꯉꯥꯏꯍꯥꯛ ꯉꯥꯏꯍꯥꯛꯇꯪ ꯐꯥꯠꯇꯣꯛꯄꯤꯌꯨ ꯂꯥꯏ ꯈꯨꯔꯝꯕꯤꯒꯗꯕꯤ ꯂꯩꯔꯒꯁꯨ ꯉꯥꯏꯍꯥꯛ ꯉꯥꯏꯍꯥꯛꯇꯪ ꯂꯦꯞꯄꯤꯌꯨ ꯍꯥꯏꯗꯨꯅ ꯑꯃꯨꯛꯀ ꯍꯟꯅ ꯂꯣꯏꯁꯤꯟꯒꯤ ꯃꯥꯏꯀꯩꯗꯒꯤ ꯅꯣꯡꯃ ꯅꯤꯡꯁꯤꯡꯖꯔꯤ ꯃꯄꯥꯔꯤ ꯃꯃꯧ ꯀꯔꯤ ꯍꯥꯏꯒꯦ ꯑꯁꯤ ꯀꯨꯔꯧ ꯌꯥꯏ ꯐꯔꯕ ꯅꯣꯡꯄꯣꯛ ꯅꯤꯡꯊꯧ ꯄꯥꯟꯊꯣꯏꯕꯤ ꯍꯔꯥꯎꯕ ꯊꯣꯏ ꯀꯥꯕ ꯊꯧꯗꯣꯛ ꯀꯨꯝꯍꯩ ꯁꯥꯟꯅꯔꯛꯄ ꯁꯤꯡꯉꯣ ꯂꯥꯏꯔꯣꯏ ꯇꯥꯟꯕ ꯅꯨꯃꯤꯠ ꯑꯁꯤꯒꯤ ꯁꯩꯌꯧ ꯏꯁꯩ ꯍꯣꯏ ꯂꯥꯎꯕ ꯍꯧꯔꯁꯦ ꯍꯣ ꯍꯣꯏ ꯍꯥ ꯍꯣꯏ ꯍꯥ ꯍꯥ
레이버레 시기로 보이나 하라고 네이버로 세나 시다 사야는 시다 시시나시다 사야나시다 아야 사야는 세호세 사야는 세호세 세세오 사야는 세호 사야나보세요 사야나보세요 세세호 사야나시다 하이베 파기르 아이베 반디베 하로마 살세 마살레나 레이르치 아비나네 코피도 소카이도 카이도 소바마 포이세 소바마 포이세
Sagoi sadosi Akai bada bhajava haini Akai bada bhajava haini Wanda koye أصحاب بدا خدم ليدي أصحاب بدا خدم ليدي سياقي يا نحبي لكم أمل بي يبقى مناسي
Sidi layo ni doi bana lai puri ka daw puri ka daw isim hanakam koi na siya mada thay ko galay niyo koi na option jara ko matunda mong sanction biraw maram ni sidi layo ni doi bani na koi thungare jagoy lai pu giloy na bi maya ba manaw matay mamanaw nupi tunamang na koi sangtana pipa ani thoga jagoy kate katbigani mama kaiti Tunggare jagoy sahaba matanda hoi laudre mamangda yaba sarangi arugo ini thoyaw na akhang ahay losham gi pandin mai so panamak mipham phamaga sum khanaraba matanda sanalemin kauthokpi hamakai tunggare jagoy sahaba yadi sanalemi kauthokpadi karamba matanda kauthoi lairoi numitki Sayo isay hoi lau matanda kakak kauthoi maramasina hoi lau ba loy na mamatong sanalebi kauthoi na mamatong na tunggare jagoy sabadabani haidana akhang ahay may sa upandit amay loysam ining thoyaw na mitham thamo matunda sanak panunga sumnawarim naki masira magka hinbiri ba payat ko naman na mamamay gamanati hangtaki amay ba pena siba amay isin na pangthong si mamamay lagi kung hindi tawi haidana haibirat ka na ba'y damagka wala itang alaksiriyo sa nilipay tahong imay kay lagi kung jaab ko ng pinukang ikok na nagulong na nagsinjari